ꯈꯨꯔꯨꯝꯖꯔꯤ꯫ ꯊꯕꯛꯀꯤ ꯄꯥꯎ ꯃꯤꯠꯌꯦꯡ ꯇꯥꯕꯤꯔꯤꯕꯁꯤꯡꯕꯨ ꯂꯤꯟꯊꯣꯏ ꯈꯣꯏꯔꯣꯝꯅ ꯇꯔꯥꯝꯅ ꯑꯣꯛꯆꯔꯤ꯫ ꯉꯁꯤꯒꯤ ꯊꯕꯛꯀꯤ ꯄꯥꯎꯗ ꯃꯅꯤꯄꯨꯔ ꯂꯩꯉꯥꯛꯀꯤ ꯋꯥꯇꯔ ꯔꯤꯁꯣꯔꯁꯦꯁ ꯗꯤꯄꯥꯔꯠꯃꯦꯟꯠꯇ ꯖꯨꯅꯤꯌꯔ ꯏꯟꯖꯤꯅꯤꯌꯔ ꯒ꯭ꯔꯦꯗ 1 ꯑꯃꯗꯤ ꯒ꯭ꯔꯦꯗ 2 ꯁꯤꯚꯤꯜꯒꯤ ꯑꯍꯥꯡꯕ ꯐꯝ ꯈꯔ ꯀꯣꯟꯇ꯭ꯔꯦꯛ ꯕꯦꯁꯤꯁꯇ ꯂꯧꯒꯗꯧꯔꯤ꯫ ꯒ꯭ꯔꯦꯗ 1ꯒꯤ ꯑꯣꯏꯅ ꯄꯣꯁ 50 ꯑꯃꯗꯤ ꯒ꯭ꯔꯦꯗ 2ꯒꯤ ꯑꯣꯏꯅ ꯄꯣꯁ ꯇꯔꯦꯠ ꯑꯣꯏꯒꯅꯤ꯫ ꯊꯕꯛ ꯑꯁꯤꯕꯨ ꯑꯦꯄ꯭ꯂꯥꯏ ꯇꯧꯅꯤꯡꯕ ꯀꯦꯟꯗꯤꯗꯦꯠꯁꯤꯡ ꯑꯗꯨ ꯃꯁꯥꯒꯤ ꯆꯍꯤ 18ꯗꯒꯤ 38 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯂꯣꯏꯅꯅ ꯃꯍꯩꯒꯤ ꯊꯥꯛꯅ ꯁꯤꯚꯤꯜ ꯏꯟꯖꯤꯅꯤꯌꯔꯤꯡꯗ ꯗꯤꯄ꯭ꯂꯣꯃꯥ ꯅꯠꯇ꯭ꯔꯒ ꯗꯤꯒ꯭ꯔꯤ ꯂꯣꯏꯒꯗꯕꯅꯤ꯫ ꯊꯕꯛ ꯑꯁꯤꯒꯤꯗꯃꯛ ꯐꯣꯔꯝ ꯊꯥꯖꯤꯟꯕꯒꯤ ꯑꯔꯣꯏꯕ ꯃꯇꯝ ꯆꯍꯤ ꯑꯁꯤꯒꯤ ꯃꯦ ꯊꯥꯒꯤ 12 ꯐꯥꯎꯕ ꯑꯣꯏꯒꯅꯤ꯫ ꯍꯧꯖꯤꯛ ꯐꯥꯎꯕꯒꯤ ꯑꯣꯏꯅ ꯑꯦꯛꯖꯥꯝꯒꯤ ꯃꯇꯝ ꯂꯥꯎꯊꯣꯔꯛꯄ ꯂꯩꯇ꯭ꯔꯤ꯫ All India Institute of Medical Sciences, ꯑꯦꯝꯁꯅ ꯂꯧꯕ Nursing Officer Recruitment Common Eligibility Test 2023 ꯄꯥꯡꯊꯣꯛꯀꯗꯧꯔꯤ꯫ ꯇꯦꯁ ꯑꯁꯤꯗ ꯁꯔꯨꯛ ꯌꯥꯒꯗꯕ ꯀꯦꯟꯗꯤꯗꯦꯠꯁꯤꯡ ꯑꯗꯨ GNM ꯅꯠꯇ꯭ꯔꯒ BSc ꯅꯔꯁꯤꯡ ꯂꯣꯏꯒꯗꯕꯅꯤ, ꯂꯣꯏꯅꯅ ꯃꯁꯥꯒꯤ ꯆꯍꯤ 18ꯗꯒꯤ 35 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯑꯦꯛꯖꯥꯝ ꯁꯦꯟꯇꯔ ꯏꯝꯐꯥꯜꯗ ꯑꯣꯏꯕꯒ ꯂꯣꯏꯅꯅ ꯆꯍꯤ ꯑꯁꯤꯒꯤ ꯖꯨꯟ 3ꯗ ꯑꯦꯛꯖꯥꯝ ꯄꯥꯡꯊꯣꯛꯀꯅꯤ ꯍꯥꯏꯔꯤ꯫ ꯁ꯭ꯇꯥꯐ ꯁꯦꯂꯦꯛꯁꯟ ꯀꯃꯤꯁꯟ, SSCꯅ ꯂꯧꯕ Combined Graduate Level, CGL exam 2023ꯒꯤ ꯑꯍꯥꯡꯕ ꯐꯝ ꯈꯔ ꯂꯧꯒꯗꯧꯔꯤ꯫ ꯐꯝꯁꯤꯡ ꯑꯗꯨꯗꯤ ꯒ꯭ꯔꯨꯞ B ꯑꯃꯗꯤ ꯒ꯭ꯔꯨꯞ Cꯅꯤ꯫ ꯐꯝꯁꯤꯡ ꯑꯁꯤꯗ ꯑꯦꯄ꯭ꯂꯥꯏ ꯇꯧꯅꯤꯡꯕ ꯀꯦꯟꯗꯤꯗꯦꯠꯁꯤꯡ ꯑꯗꯨ ꯃꯁꯥꯒꯤ ꯆꯍꯤ 18ꯗꯒꯤ 32 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯃꯍꯩꯒꯤ ꯊꯥꯛ ꯍꯤꯔꯝ ꯑꯃ ꯍꯦꯛꯇꯗ ꯒ꯭ꯔꯦꯖꯨꯑꯦꯠ ꯄꯥꯁ ꯇꯧꯔꯕ ꯃꯤꯑꯣꯏꯁꯤꯡ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯐꯝꯁꯤꯡ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯃꯦ ꯊꯥꯒꯤ 3ꯗ ꯑꯣꯏꯒꯅꯤ꯫ ꯐꯝꯁꯤꯡ ꯑꯁꯤꯒꯤ ꯑꯦꯛꯖꯥꯃꯤꯅꯦꯁꯟ ꯖꯨꯂꯥꯏ ꯊꯥꯗ ꯄꯥꯡꯊꯣꯛꯀꯅꯤ꯫ ꯑꯦꯛꯖꯥꯃꯤꯅꯦꯁꯟ ꯁꯦꯟꯇꯔꯅ ꯏꯝꯐꯥꯜ, ꯆꯨꯔꯆꯥꯟꯗꯄꯨꯔ ꯑꯃꯗꯤ ꯎꯈ꯭ꯔꯨꯜꯗ ꯑꯣꯏꯒꯅꯤ꯫ ꯑꯦꯝꯄ꯭ꯂꯣꯌꯤꯁ ꯄ꯭ꯔꯣꯚꯤꯗꯦꯟꯠ ꯐꯟꯗ ꯑꯣꯔꯒꯅꯥꯏꯖꯦꯁꯟ, EPFOꯅ ꯑꯍꯥꯡꯕ ꯐꯝ ꯈꯔ ꯂꯧꯒꯗꯧꯔꯤ꯫ ꯐꯝꯁꯤꯡ ꯑꯗꯨꯗꯤ ꯁꯣꯁꯤꯌꯦꯜ ꯁꯦꯀ꯭ꯌꯨꯔꯤꯇꯤ ꯑꯦꯁꯤꯁꯇꯦꯟꯠ ꯑꯃꯗꯤ ꯁ꯭ꯇꯦꯅꯣꯒ꯭ꯔꯥꯐꯔꯅꯤ꯫ ꯐꯝꯁꯤꯡ ꯑꯁꯤꯗ ꯑꯦꯄ꯭ꯂꯥꯏ ꯇꯧꯅꯤꯡꯕ ꯀꯦꯟꯗꯤꯗꯦꯠꯁꯤꯡ ꯑꯗꯨ ꯃꯁꯥꯒꯤ ꯆꯍꯤ 18ꯗꯒꯤ 27 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯃꯍꯩꯒꯤ ꯊꯥꯛ ꯁ꯭ꯇꯦꯅꯣ ꯑꯃꯗꯤ ꯇꯥꯏꯄꯤꯡꯗ ꯒ꯭ꯔꯦꯖꯨꯑꯦꯠ ꯄꯥꯁ ꯇꯧꯕꯒ ꯂꯣꯏꯅꯅ 10+2 ꯄꯥꯁ ꯇꯧꯔꯕ ꯃꯤꯑꯣꯏꯁꯤꯡ ꯑꯣꯏꯒꯗꯕꯅꯤ꯫ ꯐꯝꯁꯤꯡ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯊꯥ ꯑꯁꯤꯒꯤ 26ꯇ ꯑꯣꯏꯒꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ꯫ ꯑꯦꯛꯖꯥꯝꯒꯤ ꯃꯇꯝ ꯍꯧꯖꯤꯛ ꯐꯥꯎꯕꯒꯤ ꯑꯣꯏꯅ ꯈꯪꯍꯜꯂꯛꯄ ꯂꯩꯇ꯭ꯔꯤ꯫ CRPF Technical and Tradesman Recruitmentꯅ Central Reserve Police ꯐꯣꯔꯁ CRPFꯀꯤ ꯑꯍꯥꯡꯕ ꯐꯝ ꯈꯔꯒꯤꯗꯃꯛ ꯑꯦꯄ꯭ꯂꯤꯀꯦꯁꯟꯁꯤꯡ ꯀꯧꯔꯤ꯫ ꯐꯝ ꯑꯗꯨꯗꯤ ꯀꯣꯟꯁꯇꯦꯕꯜꯅꯤ꯫ ꯐꯝ ꯑꯁꯤꯗ ꯑꯦꯄ꯭ꯂꯥꯏ ꯇꯧꯅꯤꯡꯕ ꯀꯦꯟꯗꯤꯗꯦꯠꯁꯤꯡ ꯑꯗꯨ ꯃꯁꯥꯒꯤ ꯆꯍꯤ 21ꯗꯒꯤ 27 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯃꯍꯩꯒꯤ ꯊꯥꯛ ITI ꯌꯥꯎꯅ ꯀ꯭ꯂꯥꯁ 10 ꯅꯠꯇ꯭ꯔꯒ 10+2 ꯄꯥꯁ ꯇꯧꯕꯒ ꯂꯣꯏꯅꯅ ꯃꯁꯥꯒꯤ ꯗ꯭ꯔꯥꯏꯚꯤꯡ ꯂꯥꯏꯁꯦꯟꯁ ꯂꯩꯕ ꯃꯤꯑꯣꯏꯁꯤꯡ ꯑꯣꯏꯒꯗꯕꯅꯤ꯫ ꯐꯝꯁꯤꯡ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯊꯥ ꯑꯁꯤꯒꯤ 24ꯗ ꯑꯣꯏꯒꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ꯫ ꯑꯦꯛꯖꯥꯃꯤꯅꯦꯁꯟꯅ ꯖꯨꯂꯥꯏ ꯊꯥꯒꯤ ꯇꯥꯡ 1ꯗꯒꯤ 13 ꯐꯥꯎꯕ ꯄꯥꯡꯊꯣꯛꯂꯒꯅꯤ ꯍꯥꯏꯔꯤ꯫ ꯁꯤꯛꯀꯤꯝ ꯃꯅꯤꯄꯥꯜ ꯌꯨꯅꯤꯚꯔꯁꯤꯇꯤꯅ MBBS course 2023-24 ꯇꯝꯅꯤꯡꯕ ꯏꯟꯗꯤꯌꯟ ꯅꯦꯁꯅꯦꯜꯁꯤꯡ ꯑꯦꯗꯃꯤꯁꯟ ꯇꯧꯅꯕꯒꯤꯗꯃꯛ ꯑꯣꯟꯂꯥꯏꯟ ꯑꯦꯄ꯭ꯂꯤꯀꯦꯁꯟꯁꯤꯡ ꯀꯧꯔꯤ꯫ ꯁꯤꯛꯀꯤꯝ ꯃꯅꯤꯄꯥꯜ ꯌꯨꯅꯤꯚꯔꯁꯤꯇꯤꯅ ꯄꯤꯔꯤꯕ ꯀꯣꯔꯁꯁꯤꯡ ꯑꯁꯤ ꯇꯝꯅꯤꯡꯕ ꯀꯦꯟꯗꯤꯗꯦꯠꯁꯤꯡ ꯑꯗꯨ ꯅꯤꯠ ꯀ꯭ꯋꯥꯂꯤꯐꯥꯏ ꯇꯧꯔꯕ ꯃꯤꯑꯣꯏꯁꯤꯡ ꯑꯣꯏꯒꯗꯕꯅꯤ꯫ ꯀꯣꯔꯁ ꯑꯁꯤꯒꯤꯗꯃꯛ ꯀꯦꯟꯗꯤꯗꯦꯠꯁꯤꯡ ꯑꯗꯨ ꯃꯁꯥꯒꯤ ꯆꯍꯤ 17 ꯁꯨꯔꯕ ꯃꯤꯑꯣꯏꯁꯤꯡ ꯑꯣꯏꯒꯗꯕꯅꯤ꯫ ꯃꯍꯩꯒꯤ ꯊꯥꯛ ꯅꯤꯠꯇ ꯐꯪꯈꯤꯕ ꯃꯥꯔꯛ ꯑꯗꯨꯒꯤ ꯃꯇꯨꯡ ꯏꯟꯒꯅꯤ꯫ ꯀꯣꯔꯁ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯖꯨꯂꯥꯏ ꯊꯥꯒꯤ 31ꯗ ꯑꯣꯏꯒꯅꯤ ꯍꯥꯏꯔꯤ꯫ ꯅꯦꯁꯅꯦꯜ ꯇꯦꯁꯇꯤꯡ ꯑꯦꯖꯦꯟꯁꯤ, NTAꯅ Common University Entrance Test, CUET PG 2023ꯒꯤ ꯈꯨꯠꯊꯥꯡꯗ ꯏꯟꯗꯤꯌꯥꯒꯤ ꯂꯩꯔꯤꯕ ꯁꯦꯟꯇ꯭ꯔꯦꯜ ꯌꯨꯅꯤꯚꯔꯁꯤꯇꯤꯁꯤꯡꯗ ꯇꯝꯅꯕ ꯄꯣꯁ ꯒ꯭ꯔꯦꯖꯨꯋꯦꯠ ꯄ꯭ꯔꯣꯒ꯭ꯔꯥꯝꯁꯤꯡ CBT ꯃꯣꯗꯇ ꯂꯧꯒꯗꯧꯔꯤ꯫ ꯃꯍꯩꯒꯤ ꯊꯥꯛ ꯒ꯭ꯔꯦꯖꯨꯋꯦꯠ ꯄꯥꯁ ꯇꯧꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯀꯣꯔꯁ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯅꯨꯃꯤꯠ ꯊꯥ ꯑꯁꯤꯒꯤ 19ꯅꯤ꯫ ꯑꯦꯛꯖꯥꯝ ꯁꯦꯟꯇꯔꯅ ꯏꯝꯐꯥꯜꯗ ꯑꯣꯏꯒꯅꯤ꯫ ꯑꯦꯛꯖꯥꯝ ꯄꯥꯡꯊꯣꯛꯀꯗꯕ ꯅꯨꯃꯤꯠ ꯑꯊꯨꯕ ꯃꯇꯝꯗ ꯅꯦꯁꯅꯦꯜ ꯇꯦꯁꯇꯤꯡ ꯑꯦꯖꯦꯟꯁꯤꯅ ꯂꯥꯎꯊꯣꯔꯛꯂꯒꯅꯤ꯫ North East Regional Institute of Science and Technology, NERIST, Itanagar, Arunachal ꯄ꯭ꯔꯗꯦꯁꯀꯤ ꯇꯣꯉꯥꯟ ꯇꯣꯉꯥꯟꯕ ꯁꯔꯇꯤꯐꯤꯀꯦꯠ ꯀꯣꯔꯁꯁꯤꯡꯒꯤꯗꯃꯛ ꯑꯦꯟꯇ꯭ꯔꯥꯟꯁ ꯑꯦꯛꯖꯥꯃꯤꯅꯦꯁꯟꯁꯤꯡꯗ ꯁꯔꯨꯛ ꯌꯥꯅꯕ ꯑꯣꯟꯂꯥꯏꯟꯒꯤ ꯈꯨꯠꯊꯥꯡꯗ ꯑꯦꯄ꯭ꯂꯤꯀꯦꯁꯟꯁꯤꯡ ꯀꯧꯔꯤ꯫ NEE 1, NEE 2 ꯑꯃꯗꯤ NEE 3ꯒꯤ ꯀꯣꯔꯁꯁꯤꯡ ꯑꯗꯨꯗꯤ ꯕꯦꯁ ꯃꯣꯗ꯭ꯌꯨꯜ, ꯁꯔꯇꯤꯐꯤꯀꯦꯠ ꯀꯣꯔꯁ, ꯇꯦꯛꯅꯣꯂꯣꯖꯤ ꯁ꯭ꯇ꯭ꯔꯤꯝꯗ ꯗꯤꯄ꯭ꯂꯣꯃꯥ ꯃꯣꯗ꯭ꯌꯨꯜ ꯀꯣꯔꯁꯀꯤꯅꯤ꯫ ꯍꯥꯏꯔꯤꯕ ꯀꯣꯔꯁꯁꯤꯡ ꯑꯁꯤꯒꯤꯗꯃꯛ ꯃꯁꯥꯒꯤ ꯆꯍꯤ 18ꯗꯒꯤ 24 ꯐꯥꯎꯕꯒꯤ ꯃꯅꯨꯡꯗ ꯂꯩꯕ ꯃꯤꯑꯣꯏꯁꯤꯡ ꯑꯣꯏꯒꯗꯕꯅꯤ꯫ ꯃꯍꯩꯒꯤ ꯊꯥꯛ ꯀ꯭ꯂꯥꯁ 10, 12 ꯁꯥꯏꯟꯁ ꯅꯠꯇ꯭ꯔꯒ ꯗꯤꯄ꯭ꯂꯣꯃꯥ ꯄꯥꯁ ꯇꯧꯔꯕ ꯅꯠꯇ꯭ꯔꯒ ꯊꯥꯔꯤꯕ ꯃꯤꯑꯣꯏꯁꯤꯡꯅ ꯊꯥ ꯑꯁꯤꯒꯤ 25 ꯐꯥꯎꯕꯒꯤ ꯃꯅꯨꯡꯗ ꯑꯣꯟꯂꯥꯏꯟ ꯔꯦꯖꯤꯁꯇ꯭ꯔꯦꯁꯟ ꯇꯧꯕ ꯌꯥꯒꯅꯤ ꯍꯥꯏꯔꯤ꯫ ꯑꯦꯛꯖꯥꯝ ꯁꯦꯟꯇꯔ ꯏꯝꯐꯥꯜꯗ ꯑꯣꯏꯒꯅꯤ, ꯂꯣꯏꯅꯅ ꯃꯦꯒꯤ 13ꯗ NEE 2 ꯑꯃꯗꯤ NEE 3ꯒꯤ ꯑꯦꯛꯖꯥꯝ ꯄꯥꯡꯊꯣꯛꯀꯅꯤ ꯑꯃꯗꯤ NEE 1ꯒꯤ ꯑꯣꯏꯅ ꯃꯦ 14ꯗ ꯑꯦꯛꯖꯥꯝ ꯄꯥꯡꯊꯣꯛꯂꯒꯅꯤ ꯍꯥꯏꯔꯤ꯫ ꯆꯍꯤ 5ꯒꯤ ꯏꯟꯇꯤꯒ꯭ꯔꯦꯇꯦꯗ MSc ꯄ꯭ꯔꯣꯒ꯭ꯔꯥꯝꯗ ꯑꯦꯗꯃꯤꯁꯟ ꯇꯧꯅꯤꯡꯕ ꯃꯤꯑꯣꯏꯁꯤꯡꯒꯤ ꯑꯣꯏꯅ ꯅꯦꯁꯅꯦꯜ ꯑꯦꯟꯇ꯭ꯔꯥꯟꯁ ꯁ꯭ꯀ꯭ꯔꯤꯅꯤꯡ ꯇꯦꯁ, ꯅꯦꯁꯅ ꯑꯣꯟꯂꯥꯏꯟ ꯅꯠꯇ꯭ꯔꯒ ꯀꯝꯄ꯭ꯌꯨꯇꯔ ꯕꯦꯁ ꯇꯦꯁ ꯄꯥꯡꯊꯣꯛꯀꯗꯧꯔꯤ꯫ MSc ꯄ꯭ꯔꯣꯒ꯭ꯔꯥꯝꯁꯤꯡ ꯑꯗꯨꯗꯤ ꯕꯥꯏꯑꯣꯂꯣꯖꯤ, ꯀꯦꯃꯤꯁꯇ꯭ꯔꯤ, ꯃꯦꯊꯃꯦꯇꯤꯛꯁ ꯑꯃꯗꯤ ꯐꯤꯖꯤꯛꯁꯅꯤ꯫ ꯀꯣꯔꯁꯁꯤꯡ ꯑꯁꯤ National Institute of Science Education and Research, NISER, Bhubaneswar ꯑꯃꯗꯤ University of Mumbai, Department of Atomic Energy, Centre for Excellence in Basic Sciences, UMDAECEBS, ꯃꯨꯝꯕꯥꯏꯗ ꯃꯁꯥꯒꯤ ꯆꯍꯤ 18ꯒꯤ ꯃꯊꯛꯇ ꯂꯩꯕ ꯀꯦꯟꯗꯤꯗꯦꯠꯁꯤꯡꯅ ꯑꯦꯄ꯭ꯂꯥꯏ ꯇꯧꯕ ꯌꯥꯒꯅꯤ꯫ ꯃꯍꯩꯒꯤ ꯊꯥꯛ ꯁꯥꯏꯟꯁ ꯁꯕꯖꯦꯛꯇ 10+2 ꯄꯥꯁ ꯇꯧꯔꯕ ꯅꯠꯇ꯭ꯔꯒ ꯊꯥꯔꯤꯕ ꯃꯤꯑꯣꯏꯁꯤꯡ ꯑꯣꯏꯒꯗꯕꯅꯤ꯫ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝ ꯃꯦꯒꯤ 17ꯇ ꯑꯣꯏꯒꯅꯤ ꯑꯃꯗꯤ ꯑꯦꯛꯖꯥꯃꯤꯅꯦꯁꯟ ꯁꯦꯟꯇꯔꯅ ꯏꯝꯐꯥꯜꯗꯅꯤ꯫ ꯑꯦꯛꯖꯥꯃꯤꯅꯦꯁꯟꯒꯤ ꯅꯨꯃꯤꯠꯅ ꯖꯨꯟ ꯊꯥꯒꯤ 24ꯗ ꯑꯣꯏꯒꯅꯤ ꯍꯥꯏꯔꯤ꯫ ꯀꯥꯎꯟꯁꯤꯜ ꯑꯣꯐ ꯑꯥꯔꯀꯤꯇꯦꯛꯆꯔꯅ ꯊꯣꯛꯄ ꯆꯦꯔꯣꯜ ꯑꯃꯒꯤ ꯃꯇꯨꯡ ꯏꯟꯅ, National Entrance Test in Architecture, ꯅꯇꯥ 2023ꯅ ꯕꯦꯆꯦꯂꯔ ꯏꯟ ꯑꯥꯔꯀꯤꯇꯦꯛꯆꯔ ꯇꯝꯅꯤꯡꯕ ꯀꯦꯟꯗꯤꯗꯦꯠꯁꯤꯡ ꯀꯧꯔꯤ꯫ ꯇꯦꯁ ꯑꯁꯤ ꯇꯣꯉꯥꯟ ꯇꯣꯉꯥꯟꯕ ꯅꯨꯃꯤꯠꯁꯤꯡꯗ ꯀꯝꯄ꯭ꯌꯨꯇꯔ ꯕꯦꯁ ꯑꯦꯛꯖꯥꯃꯤꯅꯦꯁꯟ ꯑꯣꯏꯅ ꯄꯥꯡꯊꯣꯛꯀꯗꯧꯔꯤ, ꯂꯣꯏꯅꯅ ꯀꯦꯟꯗꯤꯗꯦꯠꯁꯤꯡ ꯑꯗꯨ ꯅꯇꯥ ꯇꯦꯁ ꯑꯍꯨꯝꯔꯛ ꯊꯥꯕꯒꯤ ꯑꯌꯥꯕ ꯄꯤꯔꯤ꯫ ꯇꯦꯁ ꯑꯁꯤꯒꯤꯗꯃꯛ ꯑꯣꯟꯂꯥꯏꯟ ꯔꯦꯖꯤꯁꯇ꯭ꯔꯦꯁꯟ ꯇꯧꯕꯒꯤ ꯑꯔꯣꯏꯕ ꯃꯇꯝꯅ ꯖꯨꯟꯒꯤ 24ꯗ ꯑꯣꯏꯒꯅꯤ꯫ ꯃꯍꯩꯒꯤ ꯊꯥꯛ ꯁꯥꯏꯟꯁ ꯁꯕꯖꯦꯛꯇ 10+2 ꯄꯥꯁ ꯇꯧꯔꯕ ꯅꯠꯇ꯭ꯔꯒ ꯗꯤꯄ꯭ꯂꯣꯃꯥ ꯂꯣꯏꯔꯕ ꯃꯤꯑꯣꯏꯁꯤꯡ ꯑꯣꯏꯒꯗꯕꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ꯫ ꯑꯦꯛꯖꯥꯃꯤꯅꯦꯁꯟꯒꯤ ꯃꯇꯝ ꯊꯥ ꯑꯁꯤꯒꯤ 21ꯗꯒꯤ ꯖꯨꯂꯥꯏꯒꯤ 9 ꯐꯥꯎꯕ ꯑꯣꯏꯒꯅꯤ ꯍꯥꯏꯔꯤ꯫ ꯃꯊꯛꯇ ꯄꯤꯖꯈ꯭ꯔꯤꯕ ꯊꯕꯛꯀꯤ ꯄꯥꯎꯁꯤꯡ ꯑꯁꯤꯒꯤ ꯑꯀꯨꯞꯄ ꯃꯔꯣꯜ ꯏꯝꯐꯥꯜ ꯋꯦꯁꯀꯤ ꯕꯥꯕꯨꯄꯥꯔꯥꯗ ꯂꯩꯕ ꯖꯣꯕ ꯁꯦꯟꯇꯔꯗꯒꯤ ꯈꯪꯕ ꯌꯥꯒꯅꯤ꯫ ꯉꯁꯤꯒꯤ ꯑꯣꯏꯅꯗꯤ ꯊꯕꯛꯀꯤ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫